ꯌꯥꯝꯅ ꯇꯟꯈ꯭ꯔꯕ ꯑꯃꯨꯕ ꯎꯆꯦꯛ ꯑꯃ ꯂꯩꯔꯝꯃꯤ꯫ ꯅꯣꯡꯃꯗꯤ ꯃꯍꯥꯛꯅ ꯊꯔꯣꯏ ꯑꯍꯨꯝ ꯊꯦꯡꯅꯈꯤ꯫ ꯃꯈꯣꯏꯁꯤꯡ ꯎꯅꯕ ꯐꯪꯕꯁꯤꯗꯤ ꯎꯆꯦꯛꯀꯤ ꯃꯐꯝꯗ ꯃꯅꯤ ꯑꯍꯨꯝ ꯐꯪꯕꯒꯨꯝ ꯈꯟꯈꯤ꯫ ꯅꯨꯡꯉꯥꯏꯃꯟꯈꯤꯗꯨꯅ ꯃꯍꯥꯛꯅ ꯅꯤꯡꯊꯧꯒꯤ ꯀꯣꯅꯨꯡꯗ ꯆꯠꯂꯒ ꯎꯊꯛꯇ ꯇꯣꯡꯈꯤ꯫ ꯃꯍꯥꯛꯅ ꯏꯁꯩ ꯁꯛꯈꯤ, "ꯇꯥꯎ, ꯅꯤꯡꯊꯧ, ꯇꯥꯎ, ꯑꯩꯒꯤ ꯄꯨꯛꯅꯤꯡꯒꯤ ꯋꯥꯈꯜ, ꯊꯔꯣꯏ ꯑꯩꯒꯤ ꯑꯉꯛꯄ ꯃꯅꯤ ꯃꯨꯛꯇꯥꯁꯨ ꯃꯈꯣꯏꯒꯤ ꯑꯄꯥꯝꯕꯁꯤꯡꯅꯤ꯫" ꯑꯃꯨꯛꯁꯨ ꯍꯟꯖꯤꯟꯅ ꯁꯛꯏ꯫ ꯑꯍꯨꯝ ꯁꯨꯔꯦ, 10ꯔꯛ ꯁꯨꯈ꯭ꯔꯦ꯫ ꯇꯥꯔ ꯇꯥꯔꯒ ꯅꯤꯡꯊꯧ ꯆꯣꯛꯊꯔꯝꯃꯤ꯫ ꯅꯤꯡꯊꯧꯅ ꯌꯥꯊꯪ ꯄꯤꯈꯤ, "ꯎꯆꯦꯛꯇꯒꯤ ꯊꯔꯣꯏ ꯃꯨꯜꯂꯒ ꯃꯥꯕꯨ ꯇꯥꯟꯊꯣꯛꯈꯣ꯫" ꯃꯅꯥꯏꯁꯤꯡꯗꯨꯅ ꯊꯨꯅꯃꯛ ꯊꯔꯣꯏ ꯑꯗꯨ ꯃꯨꯟꯈꯤ, ꯑꯗꯨꯒ ꯎꯆꯦꯛꯄꯨ ꯇꯥꯟꯊꯣꯛꯈꯤ꯫ ꯉꯥꯏꯍꯥꯛꯀꯤ ꯃꯇꯨꯡꯗ ꯑꯃꯨꯛ ꯎꯆꯦꯛꯅ ꯀꯣꯅꯨꯡꯗ ꯂꯥꯛꯂꯒ ꯏꯁꯩ ꯁꯛꯈꯤ, "ꯇꯥꯎ, ꯅꯤꯡꯊꯧ, ꯇꯥꯎ, ꯑꯩꯒꯤ ꯄꯨꯛꯅꯤꯡꯒꯤ ꯋꯥꯈꯜ, ꯑꯩꯒꯤ ꯊꯔꯣꯏꯒꯤ ꯄꯥꯡꯒꯜꯅ ꯅꯝꯊꯥꯛ ꯇꯧꯗꯨꯅ ꯅꯪꯗꯤ ꯏꯅꯥꯛ ꯈꯨꯟꯈ꯭ꯔꯦ꯫" ꯅꯤꯡꯊꯧꯗꯨ ꯏꯍꯥꯟ ꯍꯥꯟꯕꯗ ꯏꯁꯩ ꯑꯗꯨꯗ ꯉꯛꯈꯤ꯫ ꯑꯅꯤꯁꯨꯕ ꯏꯁꯩ ꯇꯥꯔꯒ ꯃꯍꯥꯛ ꯌꯥꯝꯅ ꯁꯥꯎꯈꯤ꯫ ꯅꯤꯡꯊꯧꯅ ꯎꯆꯦꯛꯀꯤ ꯊꯔꯣꯏ ꯑꯗꯨꯕꯨ ꯄꯤꯊꯣꯛꯂꯕꯗꯤ ꯃꯍꯥꯛ ꯄꯥꯏꯈꯤꯕ ꯌꯥꯏ ꯍꯥꯏꯅ ꯊꯨꯅꯃꯛ ꯌꯥꯊꯪ ꯄꯤꯈꯤ꯫ ꯎꯆꯦꯛꯅ ꯊꯔꯣꯏ ꯐꯪꯕꯒ ꯃꯁꯥ ꯈꯞꯂꯗꯨꯅ ꯍꯔꯥꯎ ꯍꯔꯥꯎꯅ ꯄꯥꯏꯈꯤꯔꯝꯃꯤ꯫ ꯄꯥꯏꯔꯗꯨꯅ ꯑꯁꯨꯝ ꯂꯥꯛꯄꯗ ꯁꯍꯔ ꯇꯝꯅ ꯆꯠꯈꯤ꯫ ꯂꯝꯕꯤꯗ ꯂꯂꯣꯟꯕ ꯑꯃ ꯊꯦꯡꯅꯈꯤ꯫ ꯃꯍꯥꯛꯅ ꯂꯂꯣꯟꯕꯗ ꯃꯍꯥꯛꯀꯤ ꯊꯔꯣꯏ ꯑꯗꯨ ꯄꯤꯈꯤ꯫ ꯊꯔꯣꯏꯒꯤ ꯃꯍꯨꯠꯇ ꯑꯀꯟꯕ ꯃꯪꯒꯜ ꯃꯔꯨ ꯂꯧꯈꯤ꯫ ꯃꯪꯒꯜ ꯃꯔꯨ ꯑꯗꯨ ꯂꯧꯔꯒ ꯃꯍꯥꯛ ꯇꯨꯔꯦꯜ ꯃꯄꯥꯟꯗ ꯄꯥꯏꯔꯛꯏ꯫ ꯎ ꯁꯨꯕ ꯅꯨꯄꯥ ꯑꯃ ꯇꯨꯔꯦꯜ ꯃꯄꯥꯟꯗ ꯍꯤ ꯁꯥꯗꯨꯅ ꯂꯩꯔꯝꯃꯤ꯫ ꯍꯤꯗꯨꯒꯤ ꯃꯇꯣꯟꯗ ꯇꯣꯡꯗꯨꯅ ꯃꯍꯥꯛꯅ ꯏꯁꯩ ꯁꯛꯈꯤ, "ꯇꯥꯎ, ꯃꯔꯨꯞ ꯍꯩꯁꯤꯡꯕ ꯎ ꯁꯨꯕ, ꯇꯥꯎ ꯑꯩꯒꯤ ꯄꯨꯛꯅꯤꯡꯒꯤ ꯋꯥꯈꯜ꯫ ꯃꯪꯒꯜ ꯃꯔꯨ ꯑꯍꯨꯝ, ꯅꯪꯗꯤ ꯂꯩꯔꯨꯅꯨ, ꯃꯁꯤꯒꯤ ꯃꯔꯝꯗꯤ ꯑꯩ ꯈꯪꯗꯦ꯫" ꯎ ꯁꯨꯕ ꯅꯨꯄꯥ ꯑꯗꯨ ꯃꯍꯥꯛ ꯊꯕꯛ ꯁꯨꯗꯨꯅ ꯂꯩꯔꯝꯕꯅꯤ꯫ ꯃꯍꯥꯛꯀꯤ ꯃꯅꯥꯗ ꯎꯆꯦꯛꯀꯤ ꯃꯈꯣꯜ ꯑꯗꯨꯅ ꯊꯕꯛ ꯁꯨꯐꯝ ꯈꯪꯂꯝꯗꯦ꯫ ꯑꯗꯨꯕꯨ ꯎꯆꯦꯛꯇꯨꯗꯤ ꯃꯪꯒꯜ ꯃꯔꯨꯗꯨ ꯆꯥꯕ ꯍꯧꯔꯛꯂꯝꯃꯤ꯫ ꯃꯪꯒꯜ ꯃꯔꯨ ꯆꯥꯔꯕꯁꯨ ꯃꯍꯥꯛ ꯃꯈꯥ ꯇꯥꯅ ꯏꯁꯩ ꯁꯛꯂꯤ꯫ "ꯃꯪꯒꯜ ꯃꯔꯨ ꯆꯥꯔꯦ ꯑꯩꯅ, ꯑꯗꯨꯕꯨ ꯃꯍꯥꯎ ꯂꯩꯇꯦ ꯑꯗꯨ꯫" ꯎ ꯁꯨꯕ ꯅꯨꯄꯥ ꯑꯗꯨ ꯑꯃꯨꯛ ꯍꯟꯅ ꯊꯕꯛ ꯁꯨꯈꯤ꯫ ꯎꯆꯦꯛꯇꯨꯅ ꯑꯍꯨꯝꯁꯨꯕ ꯃꯪꯒꯜ ꯃꯔꯨ ꯆꯥꯒꯦ ꯇꯧꯕꯒ ꯃꯍꯥꯛꯀꯤ ꯃꯆꯤꯟꯗꯒꯤ ꯅꯥꯟꯊꯣꯛꯂꯒ ꯍꯤꯒꯤ ꯑꯍꯣꯕꯗꯨꯗ ꯇꯥꯁꯤꯟꯈꯤ꯫ ꯎꯆꯦꯛꯇꯨ ꯊꯋꯥꯏ ꯌꯥꯝꯅ ꯅꯨꯡꯉꯥꯏꯔꯝꯗꯦ꯫ ꯎ ꯁꯨꯕ ꯑꯗꯨꯒꯤ ꯃꯊꯛꯇ ꯃꯥꯏꯀꯩ ꯃꯔꯤ ꯄꯥꯏꯗꯨꯅ ꯈꯣꯡꯂꯝꯃꯤ, "ꯑꯩꯒꯤ ꯃꯪꯒꯜ ꯃꯔꯨ ꯃꯥꯡꯈ꯭ꯔꯦ, ꯑꯃꯨꯛꯇ ꯊꯤꯕꯤꯌꯨ, ꯐꯪꯂꯕꯗꯤ ꯑꯩꯒꯤꯅꯤ꯫" ꯃꯍꯥꯛꯅ ꯈꯣꯡꯕꯗꯨ ꯇꯥꯔꯒ ꯎ ꯁꯨꯕ ꯅꯨꯄꯥ ꯑꯗꯨ ꯋꯥꯈꯤ꯫ ꯊꯕꯛ ꯂꯦꯞꯂꯒ ꯃꯍꯥꯛꯅ ꯎꯆꯦꯛꯄꯨ ꯊꯦꯝꯖꯤꯟꯕꯤꯈꯤ꯫ "ꯇꯥꯔꯣ ꯎꯆꯦꯛ, ꯑꯩꯅ ꯅꯍꯥꯛꯀꯤ ꯃꯪꯒꯜ ꯀꯔꯝꯅ ꯂꯧꯊꯣꯛꯀꯅꯤ? ꯑꯩꯍꯥꯛꯅ ꯁꯥꯔꯤꯕ ꯍꯤ ꯑꯁꯤꯗ ꯑꯄꯟꯕ ꯑꯣꯏꯔꯅꯤ꯫" ꯎ ꯁꯨꯕ ꯅꯨꯄꯥꯗꯣ ꯑꯃꯨꯛ ꯃꯈꯥ ꯇꯥꯅ ꯊꯕꯛ ꯁꯨꯕ ꯍꯧꯈꯤ꯫ ꯎ ꯁꯨꯕꯒꯤ ꯋꯥꯉꯥꯡ ꯑꯗꯨꯗ ꯎꯆꯦꯛꯀꯤ ꯄꯨꯛꯅꯤꯡ ꯋꯥꯔꯧꯈꯤ꯫ ꯃꯍꯥꯛ ꯄꯥꯏꯈꯤꯗꯨꯅ ꯀꯣꯅꯨꯡ ꯇꯝꯅ ꯂꯥꯛꯈꯤ꯫ ꯃꯍꯥꯛꯀꯤ ꯑꯋꯥꯕꯗꯨ ꯅꯤꯡꯊꯧꯒ ꯇꯥꯟꯅꯕ ꯂꯥꯛꯈꯤ꯫ "ꯅꯤꯡꯊꯧ! ꯍꯦ ꯅꯤꯡꯊꯧ! ꯇꯥꯔꯣ ꯑꯩꯒꯤ ꯑꯋꯥꯕꯒꯤ ꯋꯥꯈꯜ꯫ ꯑꯩꯒꯤ ꯃꯪꯒꯜ ꯃꯔꯨ ꯁꯍꯔꯗꯒꯤ ꯄꯨꯔꯛꯄꯗ ꯍꯤ ꯃꯅꯨꯡꯗ ꯇꯥꯁꯤꯟꯈ꯭ꯔꯦ꯫ ꯅꯍꯥꯛꯇꯤ ꯑꯩꯒꯤ ꯄꯨꯛꯆꯦꯜ ꯁꯦꯡꯕ ꯅꯤꯡꯊꯧꯅꯤ꯫ ꯍꯤ ꯁꯨꯕꯗ ꯌꯥꯊꯪ ꯄꯤꯗꯨꯅ ꯃꯪꯒꯜ ꯊꯤꯍꯟꯕꯤꯌꯨ꯫" ꯅꯤꯡꯊꯧꯅ ꯋꯥꯍꯩ ꯑꯁꯤ ꯇꯥꯕꯗ ꯎꯆꯦꯛꯄꯨ ꯁꯥꯎꯈꯤ꯫ ꯅꯤꯡꯊꯧꯅ ꯍꯥꯏꯈꯤ, "ꯑꯣ ꯎꯆꯦꯛ, ꯅꯪꯒꯤ ꯃꯪꯒꯜꯗꯒꯤ ꯍꯤꯅ ꯍꯦꯟꯅ ꯃꯃꯜ ꯌꯥꯝꯃꯤ꯫ ꯃꯪꯒꯜ ꯑꯃꯒꯤꯗꯃꯛ ꯎ ꯁꯨꯕꯅ ꯍꯤ ꯌꯥꯟꯈꯥꯏꯕ ꯑꯩ ꯄꯥꯝꯗꯦ꯫" ꯎꯆꯦꯛ ꯑꯗꯨ ꯃꯍꯥꯛꯀꯤ ꯃꯪꯒꯜ ꯐꯪꯗꯕ ꯌꯥꯗꯦ ꯈꯟꯈꯤ꯫ ꯃꯍꯥꯔꯥꯅꯤꯒꯤ ꯃꯅꯥꯛꯇ ꯑꯃꯨꯛ ꯆꯠꯇꯨꯅ ꯍꯥꯏꯈꯤ, "ꯔꯥꯅꯤ, ꯅꯪꯅ ꯑꯩꯒꯤ ꯃꯇꯦꯡ ꯄꯥꯡꯗ꯭ꯔꯕꯗꯤ ꯑꯩꯍꯥꯛꯅ ꯈꯣꯏꯁꯤꯡꯗ ꯅꯪꯕꯨ ꯆꯤꯛꯎ ꯍꯥꯏꯒꯅꯤ꯫" ꯃꯍꯥꯔꯥꯅꯤ ꯑꯗꯨꯅ ꯎꯆꯦꯛꯀꯤ ꯋꯥ ꯑꯗꯨ ꯃꯍꯥꯛꯄꯨ ꯀꯤꯍꯟꯕ ꯍꯥꯏꯖꯟꯕ ꯑꯣꯏꯔꯝꯒꯅꯤ ꯍꯥꯏꯅ ꯅꯣꯛꯇꯨꯅ ꯂꯩ꯫ ꯃꯥꯏꯊꯤꯔꯕ ꯎꯆꯦꯛ ꯑꯗꯨ ꯈꯣꯏꯁꯤꯡꯅ ꯂꯩꯕ ꯃꯐꯝ ꯑꯗꯨꯗ ꯂꯥꯛꯏ, ꯑꯗꯨꯒ ꯃꯍꯥꯛꯅ ꯍꯥꯏꯈꯤ, "ꯏꯆꯤꯟ ꯏꯅꯥꯎ, ꯃꯍꯥꯔꯥꯅꯤꯕꯨ ꯆꯤꯛꯎ꯫ ꯃꯍꯥꯛꯅ ꯑꯩꯒꯤ ꯋꯥ ꯅꯤꯡꯊꯧꯗ ꯍꯥꯏꯕꯤꯗꯦ꯫" ꯈꯣꯏꯁꯤꯡꯅꯁꯨ ꯃꯍꯥꯛꯄꯨ ꯑꯄꯪꯕꯅꯤ ꯍꯥꯏꯅ ꯇꯥꯟꯊꯣꯛꯈꯤ꯫ ꯎꯆꯦꯛꯅ ꯍꯥꯏꯈꯤ, "ꯅꯈꯣꯏꯅ ꯑꯩꯒꯤ ꯃꯇꯦꯡ ꯄꯥꯡꯗ꯭ꯔꯕꯗꯤ ꯃꯩ ꯂꯥꯛꯍꯟꯒꯅꯤ, ꯅꯈꯣꯏꯕꯨ ꯃꯩ ꯊꯥꯒꯅꯤ꯫" ꯈꯣꯏꯁꯤꯡ ꯑꯗꯨꯅ ꯑꯄꯪꯕꯅꯤ ꯈꯜꯂꯒ ꯍꯥꯏꯈꯤ, "ꯆꯠꯂꯣ, ꯆꯠꯂꯣ, ꯅꯪꯅ ꯃꯩꯕꯨ ꯃꯇꯧ ꯀꯔꯝꯅ ꯄꯨꯔꯛꯀꯅꯤ? ꯅꯪꯅ ꯑꯩꯈꯣꯏꯒꯤ ꯏꯅꯥꯛꯇ ꯌꯧꯔꯛꯇ꯭ꯔꯤꯉꯩꯗ ꯑꯩꯈꯣꯏꯅ ꯅꯪꯕꯨ ꯆꯤꯛꯄꯅ ꯍꯥꯟꯒꯅꯤ꯫" ꯎꯆꯦꯛꯅ ꯊꯋꯥꯏ ꯅꯨꯡꯉꯥꯏꯇꯅ ꯆꯥꯛꯂꯒ ꯂꯩꯔꯝꯕ ꯃꯩ ꯑꯃꯒꯤ ꯃꯅꯥꯛꯇ ꯆꯪꯁꯤꯟꯗꯨꯅ ꯍꯥꯏꯈꯤ, "ꯃꯩ, ꯅꯍꯥꯛꯅ ꯈꯣꯏꯁꯤꯡꯕꯨ ꯃꯩ ꯆꯥꯛꯍꯟꯕꯤꯌꯨ꯫ ꯃꯈꯣꯏꯅ ꯔꯥꯅꯤꯗ ꯆꯤꯛꯄꯤꯌꯨ ꯍꯥꯏꯔꯨꯕꯗ ꯃꯈꯣꯏꯅ ꯌꯥꯔꯛꯇꯦ꯫ ꯔꯥꯅꯤꯅ ꯅꯤꯡꯊꯧꯗ ꯋꯥ ꯍꯥꯏꯕꯤꯗꯦ꯫ ꯑꯗꯨꯒ ꯅꯤꯡꯊꯧꯅ ꯎ ꯁꯨꯕꯗ ꯌꯥꯊꯪ ꯄꯤꯗꯨꯅ ꯑꯩꯒꯤ ꯃꯪꯒꯜ ꯃꯔꯨ ꯂꯧꯊꯣꯛꯍꯟꯕꯤꯗꯦ꯫" ꯍꯟꯗꯛꯃꯨꯛꯁꯨ ꯃꯩꯅ ꯃꯍꯥꯛꯀꯤ ꯋꯥꯗꯨ ꯏꯟꯕꯤꯔꯝꯗꯦ꯫ ꯎꯆꯦꯛꯅ ꯃꯊ꯭ꯋꯥꯏ ꯅꯨꯡꯉꯥꯏꯇꯅ ꯍꯥꯏꯈꯤ, "ꯅꯈꯣꯏꯅ ꯑꯩꯒꯤ ꯃꯇꯦꯡ ꯄꯥꯡꯕꯤꯗ꯭ꯔꯕꯗꯤ ꯑꯩꯅ ꯅꯈꯣꯏꯕꯨ ꯃꯨꯊꯠꯍꯟꯒꯅꯤ, ꯅꯈꯣꯏꯒꯤ ꯊꯋꯥꯏ ꯈꯨꯗꯣꯡ ꯊꯤꯍꯟꯒꯅꯤ꯫" ꯃꯁꯤꯒꯤ ꯃꯇꯨꯡꯗ ꯄꯥꯠꯀꯤ ꯃꯅꯥꯛꯇ ꯆꯠꯈꯤ꯫ ꯍꯥꯏꯈꯤ ꯑꯁꯨꯝꯅ, "ꯑꯣ ꯄꯥꯠ, ꯅꯪ ꯆꯠꯂꯣ, ꯃꯩꯗꯒꯤ ꯄꯥꯎ ꯂꯧ꯫ ꯃꯍꯥꯛꯅ ꯈꯣꯏꯁꯤꯡꯕꯨ ꯃꯩ ꯊꯥꯎ ꯍꯥꯏꯕ ꯌꯥꯗꯦ꯫ ꯈꯣꯏꯅ ꯃꯍꯥꯔꯥꯅꯤꯗ ꯂꯥꯟ ꯇꯥꯗꯦ꯫" ꯑꯁꯨꯝꯅ ꯃꯍꯥꯛꯅ ꯄꯥꯠꯇ ꯁꯟꯗꯣꯛꯅ ꯃꯔꯝ ꯄꯨꯝꯕ ꯇꯥꯛꯂꯝꯃꯤ꯫ ꯄꯥꯠꯅ ꯅꯣꯛꯂꯒ ꯃꯉꯣꯟꯗ ꯍꯥꯏꯈꯤ, "ꯆꯠꯈ꯭ꯔꯣ ꯑꯉꯥꯎꯕ, ꯑꯩꯉꯣꯟꯗ ꯑꯣꯠꯄꯤꯔꯅꯨꯑꯣ꯫" ꯎꯆꯦꯛꯅ ꯁꯥꯎꯅ ꯈꯨꯝꯈꯤ, "ꯅꯪꯅ ꯑꯩꯒꯤ ꯃꯇꯦꯡ ꯄꯥꯡꯗ꯭ꯔꯕꯗꯤ ꯑꯩꯅ ꯁꯥꯃꯨꯁꯤꯡꯗ ꯍꯥꯏꯒꯅꯤ, ꯅꯍꯥꯛꯀꯤ ꯏꯁꯤꯡ ꯀꯪꯍꯟꯒꯅꯤ꯫" ꯃꯁꯤꯒꯤ ꯃꯇꯨꯡꯗ ꯎꯆꯦꯛꯅ ꯁꯥꯃꯨꯒꯤ ꯃꯅꯥꯛꯇ ꯆꯠꯈꯤ꯫ ꯑꯁꯨꯝꯅ ꯍꯥꯏꯈꯤ, "ꯍꯦ ꯁꯥꯃꯨ ꯅꯤꯡꯊꯧ, ꯄꯥꯠꯀꯤ ꯏꯁꯤꯡ ꯀꯪꯍꯜꯂꯣ꯫ ꯃꯍꯥꯛꯅ ꯃꯩꯕꯨ ꯃꯨꯊꯠꯄꯤꯗꯦ꯫ ꯃꯩꯅ ꯈꯣꯏꯕꯨ ꯃꯩ ꯊꯥꯕꯤꯗꯦ꯫ ꯈꯣꯏꯅ ꯔꯥꯅꯤꯕꯨ ꯆꯤꯛꯇꯦ꯫ ꯔꯥꯅꯤꯅ ꯅꯤꯡꯊꯧꯗ ꯄꯥꯎ ꯇꯝꯕꯤꯗꯦ꯫ ꯅꯤꯡꯊꯧꯅ ꯑꯩꯒꯤ ꯃꯇꯦꯡ ꯄꯥꯡꯕꯤꯗꯦ꯫" ꯁꯥꯃꯨꯅ ꯃꯍꯥꯛꯀꯤ ꯃꯇꯦꯡ ꯄꯤꯗ꯭ꯔꯕꯗ ꯎꯆꯦꯛꯅ ꯁꯥꯎꯅ ꯍꯥꯏꯈꯤ, "ꯐꯔꯦ, ꯅꯪꯅꯁꯨ ꯑꯩꯒꯤ ꯃꯇꯦꯡ ꯇꯧꯗ꯭ꯔꯕꯅꯤꯅ ꯀꯛꯆꯦꯡꯁꯤꯡꯗ ꯍꯥꯏꯗꯨꯅ ꯅꯪꯕꯨ ꯈꯨꯗꯣꯡꯊꯤꯕ ꯇꯥꯍꯟꯒꯅꯤ꯫" ꯃꯁꯤꯒꯤ ꯃꯇꯨꯡꯗ ꯎꯆꯦꯛꯅ ꯀꯛꯆꯦꯡꯁꯤꯡꯒꯤ ꯃꯅꯥꯛꯇ ꯆꯠꯈꯤ꯫ ꯃꯈꯣꯏꯗ ꯃꯍꯥꯛꯀꯤ ꯊꯧꯗꯣꯛꯁꯤꯡ ꯇꯥꯍꯜꯂꯒ ꯍꯥꯏꯈꯤ, "ꯏꯆꯟꯁꯥ, ꯁꯥꯃꯨꯅ ꯑꯩꯒꯤ ꯃꯇꯦꯡ ꯄꯤꯌꯨ ꯌꯥꯗ꯭ꯔꯦ꯫ ꯅꯈꯣꯏꯅ ꯁꯥꯃꯨꯗ ꯂꯥꯟꯗꯥꯕ ꯆꯠꯇ꯭ꯔꯕꯗꯤ ꯑꯩꯅ ꯅꯈꯣꯏꯕꯨ ꯆꯥꯊꯣꯛꯀꯅꯤ꯫" ꯎꯆꯦꯛꯅ ꯀꯤꯍꯟꯕꯗ ꯀꯛꯆꯦꯡꯁꯤꯡ ꯃꯤꯄꯥꯏꯔꯝꯃꯤ꯫ ꯃꯈꯣꯏꯅ ꯊꯨꯅꯃꯛ ꯃꯁꯥꯒꯤ ꯂꯥꯟꯃꯤ ꯄꯨꯗꯨꯅ ꯁꯥꯃꯨꯒꯤ ꯃꯐꯝꯗ ꯂꯥꯟꯗꯥꯈꯤ꯫ ꯃꯈꯣꯏ ꯎꯕꯗ ꯁꯥꯃꯨ ꯉꯛꯈꯤ꯫ ꯆꯦꯜꯂꯛꯇꯨꯅ ꯄꯥꯠꯀꯤ ꯃꯅꯥꯛꯇ ꯂꯥꯛꯈꯤ꯫ ꯄꯥꯠꯅ ꯁꯥꯃꯨ ꯂꯥꯛꯄ ꯎꯔꯒ ꯃꯩꯒꯤ ꯃꯩꯈꯥꯗ ꯂꯥꯛꯈꯤ꯫ ꯃꯩꯅ ꯄꯥꯠ ꯂꯥꯛꯄ ꯎꯔꯒ ꯆꯦꯜꯂꯛꯇꯨꯅ ꯈꯣꯏꯁꯤꯡꯒꯤ ꯃꯅꯥꯛꯇ ꯂꯥꯛꯈꯤ꯫ ꯈꯣꯏꯁꯤꯡꯅ ꯃꯩꯕꯨ ꯎꯔꯒ ꯔꯥꯅꯤꯕꯨ ꯆꯤꯛꯅꯕ ꯆꯦꯜꯂꯛꯈꯤ꯫ ꯔꯥꯅꯤꯅ ꯑꯀꯤꯕ ꯃꯑꯣꯡꯗ ꯁꯥꯎꯕꯗꯨ ꯎꯔꯒ ꯅꯤꯡꯊꯧꯅ ꯌꯥꯝꯅ ꯊꯨꯅ ꯎ ꯁꯨꯕ ꯅꯨꯄꯥꯗꯨ ꯀꯧꯈꯠꯂꯤ, ꯑꯗꯨꯒ ꯌꯥꯊꯪ ꯄꯤꯈꯤ꯫ "ꯎꯆꯦꯛꯀꯤ ꯃꯪꯒꯜ ꯍꯋꯥꯏ ꯃꯔꯨ ꯂꯧꯊꯣꯛꯂꯒ ꯊꯨꯅ ꯃꯉꯣꯟꯗ ꯄꯤꯈꯣ꯫" ꯃꯪꯒꯜ ꯍꯋꯥꯏ ꯃꯔꯨ ꯂꯧꯔꯒ ꯎꯆꯦꯛꯅ ꯃꯇꯦꯡ ꯄꯥꯡꯕꯤꯔꯛꯄꯁꯤꯡꯕꯨ ꯊꯥꯒꯠꯈꯤ, ꯑꯗꯨꯒ ꯅꯨꯡꯉꯥꯏꯅ ꯃꯥꯒꯤ ꯌꯨꯝꯂꯣꯝꯗ ꯍꯟꯈꯤ꯫